ꯊꯣꯏꯕꯤꯁꯨ ꯄꯦꯖꯦꯟꯗ ꯁꯔꯨꯛ ꯌꯥꯕ ꯉꯝꯃꯤ, ꯁꯛꯇ ꯆꯨꯗ ꯋꯥꯠꯇꯦ, ꯀꯟꯐꯤꯗꯦꯟꯁ, ꯇꯦꯂꯦꯟ ꯂꯣꯏꯅꯃꯛ ꯂꯩ꯫ ꯑꯩꯈꯣꯏꯒꯤ ꯑꯦꯛꯁꯇ꯭ꯔꯥ ꯀꯔꯤꯀꯨꯂꯔ ꯑꯦꯛꯇꯤꯚꯤꯇꯤꯁ ꯃꯌꯥꯝ ꯑꯃ ꯀ꯭ꯋꯥꯂꯤꯇꯤꯅ ꯌꯣꯝꯃꯦꯅ ꯁꯛ ꯇꯥꯛꯀꯗꯕꯒꯤ ꯃꯥꯒꯤ ꯋꯦ ꯑꯣꯐ ꯄ꯭ꯂꯦꯠꯐꯣꯝꯅꯦꯕ, ꯋꯦ ꯑꯣꯐ ꯄ꯭ꯔꯣꯐꯦꯁꯅꯦꯜ ꯂꯥꯏꯟ, ꯄ꯭ꯔꯣꯐꯦꯁꯅꯦꯜ ꯂꯥꯏꯟꯅꯦꯕ꯫ ꯁꯤ ꯀꯥꯟꯅꯗꯦꯕ ꯁꯤꯒꯤ꯫ ꯑꯗꯨꯒ ꯃꯤꯁꯇꯔ ꯊꯣꯛꯏꯕꯅꯤ, ꯈꯣꯡꯒ꯭ꯔꯥꯎ ꯄꯦꯟꯇꯤ ꯃꯆꯥ ꯑꯃꯈꯛꯇ ꯁꯦꯠꯂꯤꯅꯤ, ꯃꯗꯨꯗ ꯑꯩꯈꯣꯏꯅ ꯅꯣꯛꯎꯕ ꯌꯥꯕ꯭ꯔꯥ? ꯑꯩꯈꯣꯏꯁꯨ ꯑꯗꯨꯝ ꯌꯦꯡꯉꯤꯕꯅꯦ꯫ ꯃꯗꯨꯗ ꯃꯥꯒꯤ ꯅꯨꯄꯥꯗꯨꯒꯤ ꯃꯅꯤꯡ ꯊꯨꯟꯗꯒꯤ ꯀꯩꯗꯒꯤ ꯐꯥꯏꯒꯟꯗꯒꯤ ꯃꯁꯛꯀ ꯃꯇꯪ ꯃꯇꯪ ꯀꯥꯕ ꯎꯠꯂꯤꯕꯗꯣ, ꯃꯗꯨ ꯃꯤꯒꯤꯗꯤ ꯃꯥꯔꯛꯅꯦ꯫ ꯃꯗꯨꯒꯤ ꯃꯤꯁꯇꯔ ꯊꯣꯛꯏꯕ ꯃꯌꯥꯝ ꯑꯗꯨꯒꯤ ꯈꯣꯡꯒ꯭ꯔꯥꯎ ꯃꯆꯥ ꯁꯦꯠꯂꯤꯕꯗꯨꯕꯨ ꯃꯅꯤꯄꯨꯔꯒꯤ ꯃꯩꯇꯩ ꯆꯠꯅꯕꯤ ꯅꯠꯇꯦꯅ ꯍꯥꯏꯔꯤꯕ ꯏꯕꯨꯡꯉꯣ ꯆꯤꯡꯂꯦꯝꯕ, ꯉꯛꯇꯕ ꯉꯝꯗꯦ ꯅꯪꯒꯤ ꯅꯀꯣꯛꯇꯣ꯫ ꯊꯤꯡꯉꯨꯔꯣ ꯅꯪ ꯃꯅꯤꯄꯨꯔ ꯑꯦꯁꯣꯁꯤꯌꯦꯁꯟ ꯂꯩꯕꯅꯤ, ꯃꯤꯁꯇꯔ ꯃꯅꯤꯄꯨꯔ ꯊꯣꯛꯏꯕ ꯂꯩꯕꯅꯦ, ꯑꯗꯨꯗ ꯍꯥꯏꯕꯤꯔꯨꯔꯣ꯫ ꯃꯤꯁꯇꯔ ꯃꯅꯤꯄꯨꯔ ꯊꯣꯛꯄ ꯃꯇꯝꯗ ꯈꯣꯡꯒ꯭ꯔꯥꯎ ꯄꯦꯟꯇꯤ ꯁꯦꯠꯍꯟꯕꯤꯒꯅꯨ, ꯄꯦꯖꯦꯟ ꯊꯣꯛꯄ ꯃꯇꯝꯗ ꯅꯨꯄꯤꯁꯤꯡꯅ ꯀꯩꯅꯣꯗꯣ, ꯑꯁꯤ ꯑꯝꯇ ꯍꯥꯏꯌꯣ꯫ ꯑꯁꯤ ꯀꯩꯅꯣ? ꯊꯤꯡꯉꯨꯔꯣ ꯆꯠꯂꯣ꯫ ꯊꯤꯡꯉꯨꯔꯣ꯫ ꯊꯤꯡꯉꯨꯔꯣ ꯆꯠꯂꯣ, ꯅꯪ ꯊꯤꯡꯉꯨꯔꯣ꯫ ꯀꯩꯅꯣꯗꯣ, ꯃꯤꯁꯇꯔ ꯃꯅꯤꯄꯨꯔꯒꯗꯣ ꯕꯣꯛꯁꯔ ꯁꯦꯠꯍꯜꯂꯒ ꯊꯣꯛꯍꯜꯂꯣ ꯏꯕꯨꯡꯉꯣ ꯅꯪꯅ꯫ ꯑꯗꯨꯒ ꯄꯦꯖꯦꯟ ꯃꯌꯥꯝꯗꯨꯅꯦ ꯇꯨ ꯑꯩ ꯁꯨꯃꯥꯏꯅ ꯐꯨꯏꯁꯦ, ꯖꯔꯁꯤꯁꯦ ꯃꯊꯥ ꯊꯥꯅ ꯖꯦꯀꯦꯠꯇꯣ ꯂꯤꯠꯂꯒꯅꯦ ꯊꯣꯛꯍꯜꯂꯣ꯫ ꯊꯥꯏꯅꯒꯤ ꯑꯩꯈꯣꯏꯒꯤ ꯏꯄꯥ ꯏꯄꯨꯗ ꯅꯨꯄꯤ ꯃꯌꯥꯝꯁꯦ ꯐꯤꯖꯣꯜ ꯆꯤꯡꯈꯠꯂꯝꯃꯦ, ꯀꯩꯊꯦꯜ ꯀꯥꯕꯁꯨ ꯐꯤꯖꯣꯜ ꯆꯤꯡꯈꯠꯂꯝꯃꯦ꯫ ꯑꯣ, ꯑꯗꯨꯗ ꯑꯩꯈꯣꯏꯁꯨ ꯆꯠꯂꯁꯦ꯫ ꯑꯩꯁꯨ ꯐꯨꯔꯤꯠꯀꯁꯦ ꯂꯧꯊꯣꯛꯑꯅꯦ, ꯐꯤꯖꯣꯜ ꯆꯤꯡꯈꯠꯂꯒ ꯂꯥꯏꯚ ꯊꯥꯔꯛꯑꯒꯦ꯫ ꯊꯥꯏꯅꯒꯤ ꯏꯄꯥ ꯏꯄꯨ ꯃꯇꯝ ꯑꯃ ꯉꯜꯂꯤꯉꯩ ꯃꯇꯝꯗꯅꯦ, ꯈꯪꯉꯕ, ꯑꯩꯈꯣꯏꯁꯦ ꯐꯤꯖꯣꯜ ꯆꯤꯡꯈꯠꯂꯒ ꯏꯃꯥ ꯀꯩꯊꯦꯜ ꯐꯝꯃꯝꯃꯤ, ꯑꯗꯒꯤ ꯄꯨꯈ꯭ꯔꯤꯗ ꯀꯩꯗ ꯃꯌꯥꯝ ꯐꯤꯖꯣꯜ ꯆꯤꯡꯈꯠꯂꯒ ꯏꯔꯨꯖꯅꯔꯝꯃꯤ, ꯐꯤꯖꯣꯜ ꯆꯤꯡꯈꯠꯂꯒꯅꯦ, ꯀꯩꯊꯦꯜ ꯀꯥꯟꯅꯔꯝꯃꯤ꯫ ꯆꯨꯝꯃꯤ ꯆꯨꯝꯗꯦ? ꯑꯩꯅ ꯍꯥꯏꯖꯅꯕ꯭ꯔꯣ? ꯑꯩꯅ ꯍꯥꯏꯕ ꯅꯠꯇꯦ, ꯚꯤꯗꯤꯑꯣꯗꯣ ꯎꯔꯤꯕꯅꯤ꯫ ꯆꯨꯝꯃꯤ ꯆꯨꯝꯗꯦꯀꯣ? ꯊꯥꯏꯅꯒꯤꯗ, ꯊꯥꯏꯅ ꯑꯗꯨꯗꯩ ꯑꯩꯈꯣꯏꯁꯦ ꯃꯣꯡꯀꯤꯗꯤ ꯑꯣꯜꯂꯛꯈꯤꯕꯅꯤ, ꯐꯤ ꯊꯣꯛꯑꯝꯗꯦ, ꯐꯤ ꯊꯣꯡꯉꯝꯗꯦ, ꯃꯇꯝ ꯃꯇꯝ ꯁ꯭ꯇꯦꯞ ꯁ꯭ꯇꯦꯞ ꯂꯥꯛꯏ ꯅꯠꯇ꯭ꯔꯣ? ꯅꯨꯡꯒꯤ ꯇꯧꯔꯁꯤ꯫ ꯑꯗꯨ ꯐꯣꯟꯁꯨ ꯄꯥꯏꯕꯤꯔꯨꯅꯨ ꯏꯕꯨꯡꯉꯣ ꯆꯤꯡꯂꯦꯝꯕ, ꯅꯪ ꯐꯣꯟꯁꯨ ꯄꯥꯏꯕꯤꯔꯨꯅꯨ, ꯀꯩꯝꯇ ꯇꯧꯔꯨꯅꯨ꯫ ꯅꯪ ꯑꯦꯀꯥꯒꯥꯔꯤ ꯈꯣꯡꯅꯅꯦ ꯁꯤꯡꯖꯃꯩ ꯇꯨ ꯃꯣꯏꯔꯥꯡ ꯈꯣꯡꯅ ꯈꯣꯡꯅ ꯑꯗꯨꯝ ꯆꯠꯄꯤꯔꯣ꯫ ꯃꯩ ꯕꯂꯞꯀꯗꯣ ꯊꯥꯜꯂꯨꯔꯅꯨ, ꯏꯁꯤꯡꯒꯗꯣ ꯄꯨꯈ꯭ꯔꯤꯒꯤ ꯏꯁꯤꯡ ꯑꯗꯨꯝ ꯁꯤꯖꯤꯟꯅꯕꯤꯔꯣ꯫ ꯅꯪꯅ ꯑꯗꯨꯗ ꯌꯥꯝꯅ ꯀ꯭ꯔꯤꯇꯤꯁꯥꯏꯁ ꯇꯧꯔꯒꯗꯤ, ꯌꯥꯝ ꯀ꯭ꯔꯤꯇꯤꯁꯥꯏꯁ ꯇꯧꯕꯤꯔꯣ꯫ ꯑꯗꯨꯅꯦ ꯐꯣꯟꯁꯨ ꯄꯥꯏꯕꯤꯔꯨꯅꯨ, ꯃꯩꯁꯨ ꯃꯨꯊꯠꯄꯤꯔꯣ, ꯄꯨꯡꯗꯣꯟ ꯑꯃꯒ ꯂꯥꯇꯦꯟ ꯑꯃꯒ ꯂꯩꯕꯤꯔꯣ꯫ ꯁ꯭ꯀꯨꯜ ꯅꯪꯒꯤ ꯅꯆꯥ ꯅꯁꯨꯁꯤꯡꯗ ꯄ꯭ꯔꯥꯏꯚꯦꯠ ꯁ꯭ꯀꯨꯜꯗ ꯑꯃ ꯇꯝꯕꯤꯔꯨꯅꯨ, ꯇ꯭ꯌꯨꯁꯟ ꯀꯔꯤ ꯀꯔꯥ ꯑꯝꯇ ꯆꯠꯄꯤꯔꯅꯨ꯫ ꯈꯣꯏꯗꯧꯗ ꯁꯥꯎꯒꯠꯂꯦ ꯍꯥꯏꯕꯅꯤꯗ꯫ ꯃꯥ ꯉꯥꯡ ꯋꯥꯉꯥꯡ ꯁꯉꯥꯡꯗꯨ ꯀꯩꯅꯣ? ꯃꯤꯁꯇꯔ ꯃꯅꯤꯄꯨꯔ ꯈꯝꯕ ꯀꯩꯀꯩ ꯊꯣꯛꯄ ꯐꯥꯎꯕꯅꯦ, ꯈꯣꯡꯒ꯭ꯔꯥꯎ ꯃꯆꯥ ꯁꯦꯠꯍꯜꯂꯅꯨ, ꯀꯩꯅꯣ ꯁꯦꯠꯍꯜꯂꯣ꯫ ꯅꯪ ꯈꯨꯗꯩ ꯁꯦꯠꯍꯟꯒꯦ ꯃꯗꯣ, ꯍꯣꯏ, ꯈꯨꯗꯩ ꯁꯦꯠꯂꯒ ꯊꯣꯛꯍꯟꯕꯤꯔꯨꯔꯣ꯫ ꯑꯗꯨ ꯅꯪ ꯍꯥꯏꯔꯨꯔꯣ, ꯃꯤꯁꯇꯔ ꯈꯝꯕ ꯀꯔꯤ ꯀꯔꯥ, ꯃꯤꯁꯇꯔ ꯃꯅꯤꯄꯨꯔ ꯊꯣꯛꯏꯕ ꯁꯤꯜꯂꯤꯕ ꯂꯥꯡꯂꯤꯕ ꯑꯣꯔꯒꯅꯥꯏꯖꯦꯁꯟ ꯂꯩꯕꯅꯤ, ꯑꯗꯨꯗ ꯍꯥꯏꯕꯤꯔꯨꯔꯣ꯫ ꯄꯦꯖꯦꯟ ꯊꯣꯛꯄꯁꯨ ꯃꯤꯁ ꯃꯅꯤꯄꯨꯔ ꯁꯤꯜꯂꯤꯕ ꯑꯣꯔꯒꯅꯥꯏꯖꯦꯁꯟ ꯍꯥꯏꯕꯤꯔꯣ꯫ ꯃꯤꯁ ꯃꯅꯤꯄꯨꯔ ꯅꯠꯇꯅ ꯌꯨꯅꯤꯚꯔꯁ ꯑꯣꯔꯒꯅꯥꯏꯖꯦꯁꯟꯒꯤꯗꯨꯗꯅꯦ ꯍꯥꯏꯕꯤꯔꯨꯔꯣ꯫ ꯑꯐꯕ ꯇꯧꯔꯛꯄ ꯄꯣꯠꯇꯣ ꯑꯩꯈꯣꯏꯅ ꯀꯩꯅꯣ ꯀꯩꯅꯣ ꯈꯟꯅꯗꯦ ꯍꯥꯏꯕ, ꯆꯤꯡꯊꯗꯣꯏ ꯈꯣꯠꯇꯣꯏꯒꯤ ꯉꯥꯡꯗꯣꯏꯒꯤ ꯑꯗꯨꯝ ꯇꯧ ꯂꯩꯔꯦ ꯍꯥꯏꯕ꯫ ꯑꯩꯁꯨ ꯐꯤꯖꯣꯟꯗꯣ ꯆꯤꯡꯈꯠꯂꯒ ꯂꯥꯏꯚ ꯊꯥꯔꯛꯑꯒꯦ, ꯅꯣꯏꯁꯨ ꯐꯤꯖꯣꯟꯗꯣ ꯂꯣꯏ ꯆꯤꯡꯈꯠꯂꯣ, ꯑꯗꯨꯒ ꯂꯥꯏꯚꯇꯣ ꯌꯦꯡꯕꯤꯔꯣ꯫ ꯄꯛꯆꯔꯅꯤ꯫ ꯀꯩꯊꯦꯜ ꯀꯥꯔꯛꯄ, ꯕꯖꯥꯔ ꯆꯠꯄ ꯈꯣꯠꯄꯁꯨꯅꯦ, ꯅꯨꯄꯥ ꯅꯈꯣꯏꯁꯨꯅꯦ, ꯈꯨꯗꯩꯗꯣ ꯁꯦꯠꯂꯒꯅꯦ, ꯐꯗꯤ ꯑꯃ ꯇꯧꯔꯒꯅꯦ ꯂꯥꯛꯑꯣ꯫ ꯇꯧꯕꯇꯕꯨ ꯁꯤꯒꯤ ꯃꯔꯛ ꯊꯠꯅ ꯑꯔꯥꯝꯕꯥꯏ ꯇꯦꯡꯒꯣꯜꯅ ꯏꯒꯤ ꯄꯜ ꯍꯥꯏꯅ ꯅꯣꯡꯃ ꯄꯥꯟꯕ ꯈꯨꯗꯤꯡꯒꯤ ꯑꯩꯈꯣꯏꯒꯤ ꯃꯤꯇꯩꯒꯤ ꯏꯅꯥꯠꯀꯤ ꯐꯤꯖꯣꯜ ꯁꯦꯠꯂꯤꯅ, ꯃꯁꯤꯅꯦꯕ ꯑꯩꯈꯣꯏꯒꯤ ꯑꯥꯏꯗꯦꯟꯇꯤꯇꯤꯁꯦ꯫ ꯑꯩꯈꯣꯏꯒꯤ ꯃꯦꯟꯇꯦꯂꯤꯇꯤꯁꯦ ꯋꯥꯔꯜꯗ ꯇꯥꯎꯁꯤ, ꯒ꯭ꯂꯣꯕꯦꯂꯥꯏꯖꯦꯁꯟꯒꯤ ꯄꯣꯠꯇ ꯑꯩꯈꯣꯏꯁꯨ ꯌꯥꯎꯁꯤ, ꯄ꯭ꯔꯥꯏꯚꯦꯇꯥꯏꯖꯦꯁꯟ ꯑꯃꯗꯤ ꯏꯟꯗꯁꯇ꯭ꯔꯤꯒꯤ ꯂꯥꯛꯏꯕ ꯄꯣꯠꯁꯤꯗ ꯑꯩꯈꯣꯏꯁꯨ ꯁꯔꯨꯛ ꯌꯥꯒꯗꯕꯅꯦꯕ꯫ ꯇꯧꯕꯇꯕꯨ ꯑꯩꯈꯣꯏ ꯍꯥꯏꯕ ꯅꯪ ꯍꯥꯏꯕꯁꯦ ꯑꯩꯒꯤ ꯍꯧꯔꯛꯐꯝ, ꯑꯩꯒꯤ ꯑꯥꯏꯗꯦꯟꯇꯤꯇꯤ ꯃꯥꯡꯗ꯭ꯔꯒ ꯂꯣꯏꯔꯦ ꯍꯥꯏꯕ꯫ ꯑꯩꯒꯤ ꯑꯣꯏꯕ ꯑꯥꯏꯗꯦꯟꯇꯤꯇꯤ ꯅꯣꯡꯃ ꯄꯥꯟꯕꯗ ꯑꯩꯒꯤ ꯍꯧꯔꯛꯐꯝ ꯄꯂꯦꯝ ꯏꯁꯦ, ꯑꯩꯒꯤ ꯃꯩꯇꯩꯁꯦ, ꯁꯤꯒꯤ ꯑꯣꯏꯕ ꯑꯥꯏꯗꯦꯟꯇꯤꯇꯤ ꯑꯩꯈꯣꯏ ꯃꯥꯡꯗ꯭ꯔꯒ ꯂꯣꯏꯔꯦ ꯍꯥꯏꯕ꯫ ꯈꯪꯉꯨ ꯍꯥꯏꯕ꯫ ꯏꯄꯥ ꯏꯄꯨꯅ ꯃꯁꯛ ꯈꯪꯉꯨ ꯍꯥꯏꯕꯅꯦ꯫ ꯏꯄꯥꯅ ꯏꯄꯨꯅ ꯃꯁꯛ ꯈꯪꯉꯨ ꯍꯥꯏꯔꯒ ꯊꯥꯏꯅꯒꯤ ꯏꯄꯥꯅ ꯏꯄꯨꯅꯒꯤ ꯇꯧꯔꯝꯃꯤꯕ ꯆꯠꯅꯕꯤꯗꯣ 24 ꯑꯋꯥꯔ ꯇꯧ ꯍꯥꯏꯕ ꯅꯠꯇꯦ ꯍꯥꯏꯕ꯫ ꯂꯝꯆꯠ ꯁꯥꯖꯠ ꯐꯖꯕ, ꯊꯛ ꯈꯥ ꯅꯥꯏꯕ, ꯂꯩꯁꯥꯕꯤꯅ ꯂꯩꯁꯥꯕꯤꯒꯤ ꯂꯤꯆꯠ, ꯃꯧꯅ ꯃꯧꯒꯤ ꯂꯤꯆꯠ, ꯃꯧ ꯑꯃꯅ ꯀꯩꯇꯧꯕ, ꯃꯇꯩ ꯎꯔꯒ ꯃꯀꯣꯛ ꯈꯨꯝꯕ, ꯐꯤꯖꯣꯜ ꯐꯖꯅ ꯏꯟꯕ, ꯃꯧ ꯑꯅꯧꯕꯤ ꯑꯣꯏꯔꯒꯁꯨ ꯃꯅꯤꯡ ꯀꯨꯞꯄ ꯐꯤ ꯏꯟꯕ ꯃꯇꯝꯗ, ꯑꯍꯟꯒꯤ ꯃꯃꯥꯡꯗ ꯂꯥꯟꯕ ꯃꯇꯝꯗ ꯈꯤꯇꯪ ꯊꯛ ꯈꯥ ꯑꯃ ꯇꯧꯅ ꯕꯦꯕꯥꯔ ꯚꯛꯇꯤꯗ ꯈꯨꯠꯇꯨ ꯁꯨꯃꯥꯏꯅ ꯇꯧ ꯆꯠꯄꯤꯕ, ꯃꯁꯤꯅꯤ ꯑꯩꯈꯣꯏꯒꯤ ꯊꯛ ꯈꯥ ꯃꯩꯇꯩ ꯆꯠꯅꯕꯤ ꯍꯥꯏꯕꯁꯦ, ꯈꯪꯉꯕ? ꯃꯩꯇꯩꯒꯤ ꯂꯥꯏ ꯈꯨꯔꯨꯝꯕ ꯃꯇꯝꯗ ꯄꯨꯃꯧ ꯐꯅꯦꯛ ꯅꯠꯇꯦ ꯁꯦꯠꯅꯤꯡꯕ, ꯅꯪꯒꯤ ꯌꯦꯛ ꯁꯂꯥꯏꯒꯤ ꯐꯤꯔꯣꯜꯅ ꯁꯦꯠꯂꯒ ꯂꯥꯏ ꯅꯤꯡꯖꯕ ꯈꯣꯏꯔꯝꯕ꯫ ꯂꯩꯁꯥꯕꯤ ꯑꯃ ꯑꯣꯏꯅ ꯑꯗꯨꯝ ꯄꯣꯝꯃꯒ ꯂꯩꯕ, ꯃꯊꯣꯡ ꯃꯔꯝ ꯈꯪꯗꯅ ꯁꯥꯠꯇꯣꯛꯇꯕ꯫ ꯄꯥꯈꯪ ꯑꯃ ꯑꯣꯏꯅ ꯄꯥꯈꯪ ꯑꯣꯏ ꯂꯩꯕ, ꯄꯥꯡꯒꯣꯡ ꯑꯃꯗꯤ ꯄꯥꯡꯒꯥꯡ ꯑꯣꯏꯅ ꯂꯩꯇꯕ꯫ ꯁꯤꯅꯦ ꯑꯩꯈꯣꯏꯒꯤ ꯃꯩꯇꯩ ꯆꯠꯅꯕꯤ꯫ ꯅꯨꯄꯤ ꯊꯤꯔꯕ ꯅꯨꯄꯥꯅ ꯃꯥꯒꯤ ꯅꯨꯄꯤ ꯅꯠꯇꯅ ꯑꯇꯣꯞꯄ ꯅꯨꯄꯤ ꯈꯨꯗꯤꯡꯃꯛꯄꯨ ꯔꯦꯁꯄꯦꯛ ꯇꯧꯕꯤꯕ, ꯃꯔꯨ ꯂꯨꯛꯊꯅ ꯆꯠꯄ, ꯁꯤꯅꯦ ꯑꯩꯈꯣꯏ ꯃꯩꯇꯩꯒꯤ ꯆꯠꯅꯕꯤ ꯐꯖꯕꯤ꯫ ꯑꯌꯨꯛ ꯅꯨꯡꯊꯤꯟꯗ ꯂꯥꯏ ꯙꯨꯞ ꯊꯥꯎꯃꯩ ꯊꯥꯟꯕ, ꯏꯔꯥꯠ ꯄꯨꯅꯤ, ꯐꯧ ꯌꯩꯕꯤ, ꯑꯗꯒꯤ ꯏꯃꯣꯏꯅꯨ, ꯂꯥꯏꯅꯤꯡꯊꯧ ꯂꯩꯃꯔꯦꯟ ꯈꯣꯏꯔꯝꯖꯕ, ꯊꯧꯅꯤꯖꯕ꯫ ꯁꯤꯅꯤ ꯑꯩꯈꯣꯏꯒꯤ ꯃꯅꯤꯄꯨꯔꯒꯤ ꯃꯩꯇꯩ ꯅꯨꯄꯤꯒꯤ, ꯑꯩꯈꯣꯏ ꯃꯩꯇꯩꯒꯤ ꯑꯣꯏꯕ ꯐꯖꯕꯤ ꯆꯠꯅꯕꯤ ꯀꯣ꯫ ꯑꯩ ꯎꯁꯤꯠꯇꯕꯁꯨ ꯇꯧꯔꯛꯀꯅꯨ, ꯀꯔꯦꯝꯅꯕꯁꯨ ꯇꯧꯔꯛꯀꯅꯨ꯫ ꯉꯁꯤꯒꯤ ꯂꯥꯏꯚꯁꯤꯗꯀꯣ ꯅꯦꯒꯦꯇꯤꯚ ꯀꯃꯦꯟ ꯄꯤꯔꯛꯄꯗ ꯅꯨꯄꯤ ꯑꯣꯏꯔꯣ ꯅꯨꯄꯥ ꯑꯣꯏꯔꯣ ꯂꯣꯏ ꯕ꯭ꯂꯣꯛ, ꯑꯩꯗꯤ ꯕ꯭ꯂꯣꯛ ꯇꯧꯒꯅꯤꯕꯀꯣ꯫ ꯐꯤꯖꯣꯜ ꯆꯤꯡꯈꯠꯂꯒ ꯑꯩꯅ ꯍꯥꯏꯔꯛꯏꯗꯤ ꯀꯩ ꯃꯔꯝꯒꯤꯅꯣ ꯍꯥꯏꯔꯀꯥꯟꯗ, ꯐꯤꯖꯣꯜ ꯑꯩꯈꯣꯏꯒꯤ ꯊꯥꯏꯅꯒꯤ ꯃꯥꯒꯤ ꯑꯩꯈꯣꯏꯒꯤ ꯀꯜꯆꯔ ꯑꯣꯏꯕ ꯑꯩꯈꯣꯏꯒꯤ ꯂꯩꯖꯩꯌꯦꯕ꯫ ꯑꯗꯨꯕꯨ ꯑꯩꯈꯣꯏꯒꯤ ꯑꯣꯏꯕ ꯆꯠꯅꯕꯤ ꯗꯦ ꯇꯨ ꯗꯦ ꯇꯧꯔꯛꯏꯕ ꯑꯩꯈꯣꯏꯒꯤ ꯁꯤꯁꯇꯦꯝꯗꯨꯗ ꯑꯩꯈꯣꯏꯗꯣ ꯂꯥꯛꯀꯦ ꯍꯥꯏꯕ ꯇꯥꯔꯒꯗꯤ ꯑꯩꯈꯣꯏ ꯐꯣꯟ ꯄꯥꯏꯗꯕ ꯇꯥꯕ, ꯑꯩꯈꯣꯏ ꯃꯩ ꯃꯨꯊꯠꯄ ꯇꯥꯕ, ꯐꯦꯟꯁꯦ ꯇꯧꯗꯕ ꯇꯥꯕ, ꯐ꯭ꯔꯤꯖ ꯁꯤꯖꯤꯟꯅꯗꯕ ꯇꯥꯕ, ꯒ꯭ꯌꯥꯁ ꯁꯤꯖꯤꯟꯅꯗꯕ ꯇꯥꯕ ꯍꯥꯏꯕ꯫ ꯁꯤꯁꯇꯦꯝꯗꯣ, ꯁꯤꯁꯇꯦꯝ ꯆꯦꯟꯖ ꯇꯧꯁꯦ ꯍꯥꯏꯕ ꯃꯣꯏꯅ ꯍꯥꯏꯅ ꯇꯧꯔꯁꯦꯕ꯫ ꯅꯣꯏ ꯇꯧꯔꯁꯦꯕ꯫ ꯑꯗꯨꯒꯨꯝꯕ ꯁꯤꯁꯇꯦꯝ ꯆꯦꯟꯖ ꯇꯧꯅꯤꯡꯕ ꯃꯤꯁꯤꯡꯗꯨꯅꯅꯦ, ꯐꯣꯟ ꯄꯥꯏꯕꯤꯔꯅꯨ, ꯒ꯭ꯌꯥꯁ ꯇꯧꯕꯤꯔꯅꯨ, ꯊꯥꯏꯅꯒꯤ ꯄꯨꯡꯗꯣꯟ ꯁꯤꯁꯇꯦꯝꯗꯨꯗ ꯂꯥꯛꯄ ꯄꯣꯠꯇꯨꯗ ꯑꯗꯨꯝ ꯐꯤꯖꯣꯜ ꯆꯤꯡꯈꯠꯂꯒ ꯑꯗꯨꯝ ꯆꯠꯄ ꯈꯣꯠꯄ ꯇꯧꯕꯗꯣ ꯑꯗꯨꯝ ꯇꯧꯕꯤꯔꯣ ꯍꯥꯏꯕ꯫ ꯑꯗꯨꯅ ꯑꯦꯅꯤꯋꯦ, ꯉꯁꯤꯒꯤ ꯂꯥꯏꯚꯇ ꯂꯥꯛꯄꯤꯔꯤꯕ ꯃꯌꯥꯝꯁꯤꯡꯀꯣ, ꯑꯩꯈꯣꯏꯒꯤ ꯁꯔꯥꯡꯊꯦꯝ ꯅꯤꯔꯨꯄꯃꯥꯒꯤ ꯃꯌꯥꯝ ꯁꯞꯄꯣꯔꯠ ꯇꯧꯕꯤꯔꯝꯃꯣ ꯍꯥꯏꯅ ꯍꯥꯏꯖꯒꯦ꯫ ꯑꯗꯨꯒ ꯃꯈꯥ ꯇꯥꯕ ꯃꯇꯝꯗ ꯃꯅꯤꯄꯨꯔꯒꯤ ꯔꯤꯄ꯭ꯔꯖꯦꯟ ꯇꯧꯔꯒ ꯆꯠꯀꯗꯕ ꯁꯥꯟꯅꯔꯣꯏꯕꯨ ꯑꯣꯏꯔꯣ, ꯑꯥꯔꯠꯇꯕꯨ ꯑꯣꯏꯔꯣ, ꯀꯜꯆꯔꯗꯕꯨ ꯑꯣꯏꯔꯣ, ꯑꯦꯅꯤ ꯃꯦꯇꯔ ꯈꯨꯗꯤꯡꯃꯛꯇ, ꯍꯤꯔꯝ ꯈꯨꯗꯤꯡꯃꯛꯇ ꯑꯩꯈꯣꯏ ꯄꯨꯟꯅ ꯁꯞꯄꯣꯔꯠ ꯇꯧꯃꯤꯟꯅꯁꯤ ꯍꯥꯏꯕꯁꯦ ꯑꯩ ꯍꯥꯏꯖꯒꯦ꯫ ꯃꯁꯤꯗ ꯅꯥꯒꯥ ꯑꯣꯏꯕꯁꯨ ꯌꯥꯏ, ꯀꯩꯁꯨ ꯀꯥꯏꯗꯦ꯫ ꯑꯦꯅꯤ ꯃꯅꯤꯄꯨꯔꯕꯨ ꯔꯤꯄ꯭ꯔꯖꯦꯟ ꯇꯧꯔꯒ ꯆꯠꯀꯗꯕꯗꯀꯣ, ꯑꯩꯅ ꯍꯥꯏꯁꯦ ꯌꯥꯅꯤꯡꯕ꯭ꯔꯣ? ꯍꯜꯂꯣ, ꯍꯜꯂꯣ, ꯃꯤꯁꯟ ꯏꯟꯆꯤ ꯕꯤꯂꯣ꯫